ꯃꯩꯇꯩ ꯍꯥꯏꯕ ꯖꯥꯇꯤꯁꯦ ꯃꯨꯠꯈ꯭ꯔꯕꯗꯤ ꯃꯅꯤꯄꯨꯔꯒꯤ ꯃꯤꯡꯁꯨ ꯂꯣꯏꯈ꯭ꯔꯒꯅꯤ ꯑꯃꯗꯤ ꯏꯆꯥ ꯑꯃ ꯁꯣꯛꯄꯗ ꯃꯃꯥ 10 ꯆꯣꯡꯊꯣꯔꯛꯀꯅꯤ ꯍꯥꯏꯕꯁꯦ ꯉꯁꯤ ꯑꯩꯅ ꯁꯦꯀ꯭ꯌꯨꯔꯤꯇꯤ ꯐꯣꯔꯁꯁꯤꯡꯒꯤ ꯃꯐꯝꯗ ꯊꯝꯖꯔꯤ, ꯁꯦꯟꯇ꯭ꯔꯦꯜ ꯒꯣꯔꯃꯦꯟ ꯃꯐꯝꯗ ꯊꯝꯖꯔꯤ꯫ ꯑꯔꯥꯝꯕꯥꯏ ꯐꯥꯕ! ꯑꯩꯈꯣꯏꯅ ꯍꯧꯖꯤꯛ ꯍꯧꯖꯤꯛ ꯂꯩꯔꯤꯕ ꯃꯐꯝꯁꯦ ꯕꯧꯄ꯭ꯔꯥ ꯋꯥꯔꯗ ꯅꯝꯕꯔ 4ꯗꯅꯤ꯫ ꯑꯩꯈꯣꯏꯅ ꯍꯧꯖꯤꯛ ꯃꯌꯥꯝꯁꯤꯅ ꯄꯦꯟꯗꯕꯗꯒꯤ, ꯍꯥꯏꯕꯗꯤ ꯅꯍꯥꯟ ꯃꯦꯒꯤ ꯇꯥꯡ 7ꯀꯤ ꯅꯨꯃꯤꯗꯥꯡꯗ ꯑꯁꯦꯝ ꯀꯃꯟ ꯀꯧꯕ ꯑꯔꯥꯝꯕꯥꯏ ꯐꯥꯏꯇꯔ ꯒ꯭ꯔꯨꯞꯀꯤ ꯀꯃꯥꯟꯗꯔ ꯑꯃ ꯃꯊꯣꯡ ꯃꯔꯝ ꯈꯪꯗꯅ NIAꯅ ꯐꯥꯔꯒ ꯄꯨꯈꯤꯕꯁꯤꯒꯤ ꯃꯇꯥꯡꯗ ꯃꯌꯥꯝꯅ ꯄꯦꯟꯗꯕ ꯐꯣꯡꯗꯣꯛꯄꯅꯤ꯫ ꯇꯧꯕꯇꯕꯨ ꯑꯔꯥꯝꯕꯥꯏꯅ ꯉꯁꯤ ꯐꯥꯎꯕꯗ ꯃꯦ 3ꯗꯒꯤ, 2023ꯒꯤ ꯃꯦ 3ꯗꯒꯤꯅ ꯍꯧꯔꯛꯂꯤꯕ ꯀꯨꯀꯤ ꯅꯥꯔꯀꯣꯇꯤꯛꯁꯤꯡꯒ ꯇꯧꯔꯛꯂꯤꯕ ꯃꯩꯇꯩꯁꯤꯡꯒꯤ ꯃꯔꯛꯇ ꯆꯠꯊꯔꯤꯕ ꯏꯍꯧ ꯑꯁꯤꯗ ꯁꯦꯀ꯭ꯌꯨꯔꯤꯇꯤ ꯐꯣꯔꯁꯁꯤꯡꯅ ꯑꯩꯈꯣꯏꯒꯤ ꯃꯤꯆꯪ ꯆꯪꯕꯤꯗ꯭ꯔꯕꯁꯨ ꯑꯔꯥꯝꯕꯥꯏ ꯇꯦꯡꯒꯣꯜꯅ ꯑꯩꯈꯣꯏ ꯏꯃꯥ ꯂꯩꯕꯥꯛꯀꯤꯗꯃꯛꯇ ꯑꯩꯈꯣꯏ ꯂꯩꯔꯤ ꯍꯥꯏꯅ ꯉꯁꯤ ꯐꯥꯎꯕꯗ ꯆꯣꯡꯊꯣꯛꯇꯨꯅ ꯑꯁꯨꯛ ꯌꯥꯝꯕꯁꯦ ꯃꯥꯏꯔꯣꯡ ꯌꯥꯗꯨꯅ ꯂꯥꯛꯏ꯫ ꯃꯇꯝꯗꯨꯗꯗꯤ ꯁꯦꯀ꯭ꯌꯨꯔꯤꯇꯤꯁꯤꯡꯅ ꯇꯨꯃꯤꯟꯅ ꯂꯩꯁꯤꯟꯗꯨꯅ ꯂꯩꯈ꯭ꯔꯒ ꯑꯋꯥꯕ ꯇꯥꯔꯛꯄ ꯊꯦꯡꯈꯥꯡ ꯈꯨꯗꯤꯡꯃꯛꯇ ꯍꯟꯗꯛꯀꯤ ꯏꯁꯤꯡ ꯏꯆꯥꯎ ꯃꯇꯝꯗꯁꯨ ꯑꯔꯥꯝꯕꯥꯏꯒꯤ ꯏꯆꯥꯁꯤꯡꯅ ꯊꯣꯛꯇꯨꯅ ꯇꯧꯔꯤꯕ ꯄꯨꯝꯅꯃꯛꯇꯣ ꯁꯣꯁꯤꯌꯦꯜ ꯃꯦꯗꯤꯌꯥꯒꯤ ꯊꯣꯡꯗ ꯄ꯭ꯔꯖꯥ ꯄꯨꯝꯅꯃꯛꯅ ꯑꯣꯜ ꯋꯥꯔꯜ ꯋꯥꯏꯗ ꯑꯣꯏꯅ ꯈꯪꯅꯈ꯭ꯔꯕ ꯋꯥꯐꯝꯅꯦꯕ꯫ ꯃꯁꯤꯗꯩꯁꯤꯗ ꯍꯧꯖꯤꯛ ꯑꯃꯨꯛ ꯑꯣꯟꯁꯤꯟꯗꯨꯅ ꯏꯆꯥꯁꯤꯡꯁꯤꯕꯨ ꯐꯥꯅꯕ ꯄꯨꯟꯅꯕ ꯁꯦꯀ꯭ꯌꯨꯔꯤꯇꯤꯁꯤꯡꯅ ꯍꯣꯠꯅꯔꯛꯄꯁꯦ ꯃꯃꯥ ꯑꯣꯏꯕꯤ ꯑꯩꯈꯣꯏ ꯇꯁꯦꯡꯅ ꯄꯦꯟꯗꯦ꯫ ꯄꯦꯟꯗꯕꯁꯤꯒꯤ ꯃꯊꯛꯇ ꯑꯃꯨꯛꯁꯨ ꯈꯨꯠꯂꯥꯏ ꯈꯔ ꯃꯌꯥꯝꯗꯒꯤ ꯂꯥꯛꯇꯨꯅ ꯐꯣꯏꯗꯨꯅ ꯄꯥꯏꯔꯝꯕꯁꯤꯡꯗꯨꯁꯨ ꯂꯥꯛꯂꯤꯕ ꯒꯣꯚꯔꯅꯔꯁꯤꯅ ꯑꯊꯨꯕ ꯃꯇꯝꯗ ꯁꯔꯦꯟꯗꯔ ꯇꯧ ꯍꯥꯏꯕꯒꯤ ꯃꯇꯨꯡ ꯏꯟꯅ ꯀꯨꯀꯤꯁꯤꯡꯁꯤꯕꯨ ꯅꯝꯊꯔꯅꯤ ꯍꯥꯏꯕꯒꯤ ꯑꯁꯥꯗ ꯈꯨꯠꯂꯥꯏ ꯄꯨꯝꯅꯃꯛꯁꯨ ꯁꯔꯦꯟꯗꯔ ꯇꯧꯈ꯭ꯔꯕꯅꯦꯕ꯫ ꯑꯗꯨꯃꯛꯇꯗ ꯑꯩꯈꯣꯏꯒꯤ NIAꯅ ꯈꯪꯗꯦ, ꯁꯦꯀ꯭ꯌꯨꯔꯤꯇꯤ ꯐꯣꯔꯁꯅ ꯈꯪꯗꯦ, ꯁꯦꯟꯇ꯭ꯔꯦꯜ ꯐꯣꯔꯁꯅ ꯈꯪꯗꯦ, ꯑꯩꯈꯣꯏꯒꯤ ꯑꯔꯥꯝꯕꯥꯏꯒꯤ ꯏꯆꯥꯁꯤꯡꯕꯨ ꯀꯧꯈꯠ ꯀꯧꯈꯠꯇꯅ ꯐꯥꯒꯠꯄꯒꯤ ꯊꯃꯣꯏꯁꯤꯗꯤ ꯃꯃꯥ ꯑꯣꯏꯕꯤ ꯑꯩꯈꯣꯏ ꯇꯁꯦꯡꯅ ꯄꯦꯟꯗꯦ꯫ ꯄꯦꯟꯗꯕꯁꯤꯒꯤ ꯃꯊꯛꯇ ꯏꯆꯥꯁꯤꯡꯒꯤꯗꯃꯛꯇ ꯑꯩꯈꯣꯏ ꯃꯃꯥ ꯑꯣꯏꯕꯤ ꯑꯩꯈꯣꯏꯅ ꯉꯁꯤꯁꯨ ꯈꯨꯖꯦꯡ ꯄꯥꯂꯣꯏꯅꯅ ꯂꯦꯞꯄꯤ꯫ ꯑꯗꯨꯒ ꯏꯆꯥ ꯑꯃ ꯁꯣꯛꯄꯗ ꯃꯃꯥ ꯑꯣꯏꯕꯤ ꯑꯩꯈꯣꯏꯅ ꯂꯦꯞꯇꯅ ꯈꯣꯡꯖꯪ ꯆꯪꯁꯤꯟꯒꯅꯤ ꯑꯃꯗꯤ ꯏꯆꯥ ꯑꯃ ꯁꯣꯛꯄꯗ ꯃꯃꯥ 10 ꯆꯣꯡꯊꯣꯔꯛꯀꯅꯤ ꯍꯥꯏꯕꯁꯦ ꯉꯁꯤ ꯑꯩꯅ ꯁꯦꯀ꯭ꯌꯨꯔꯤꯇꯤ ꯐꯣꯔꯁꯁꯤꯡꯒꯤ ꯃꯐꯝꯗ ꯊꯝꯖꯔꯤ, ꯁꯦꯟꯇ꯭ꯔꯦꯜ ꯒꯣꯔꯃꯦꯟ ꯃꯐꯝꯗ ꯊꯝꯖꯔꯤ꯫ ꯑꯗꯨꯒ ꯋꯥꯔꯕ ꯃꯩꯇꯩ ꯂꯩꯕꯥꯛꯁꯤꯗ ꯇꯧꯔꯛꯂꯤꯕꯁꯤꯗꯤ ꯇꯁꯦꯡꯅ ꯃꯩꯇꯩ ꯍꯥꯏꯕ ꯖꯥꯇꯤꯁꯦ ꯃꯨꯊꯠꯂꯒꯦ ꯍꯥꯏꯕꯒꯤ ꯄꯥꯟꯗꯝ ꯑꯃꯗ ꯇꯧꯔꯛꯄꯅꯤ ꯍꯥꯏꯕꯁꯦ ꯑꯩ ꯇꯁꯦꯡꯅ ꯃꯁꯤꯒꯤ ꯊꯥꯖꯕ ꯂꯩ꯫ ꯃꯩꯇꯩꯁꯤꯅ ꯃꯨꯠꯈ꯭ꯔꯒ ꯀꯪꯂꯩꯄꯥꯛꯁꯤꯗꯤ ꯀꯩꯁꯨ ꯅꯠꯇꯦ꯫ ꯃꯩꯇꯩ ꯍꯥꯏꯕ ꯖꯥꯇꯤꯁꯦ ꯃꯨꯠꯈ꯭ꯔꯕꯗꯤ ꯃꯅꯤꯄꯨꯔꯒꯤ ꯃꯤꯡꯁꯨ ꯂꯣꯏꯈ꯭ꯔꯒꯅꯤ꯫ ꯃꯩꯇꯩ ꯏꯃꯥ, ꯃꯩꯇꯩ ꯖꯥꯇꯤꯁꯤꯒꯤꯗꯃꯛꯇ ꯑꯩꯈꯣꯏꯒꯤ ꯏꯁꯥꯁꯤꯗ ꯀꯩꯅꯣꯒꯤ ꯏꯟꯈꯦꯡ ꯑꯃ ꯆꯦꯜꯂꯤ ꯃꯈꯩꯗꯤ ꯃꯩꯇꯩ ꯍꯥꯏꯕ ꯖꯥꯇꯤꯁꯤꯒꯤꯗꯃꯛꯇ ꯑꯩꯈꯣꯏ ꯏꯃꯥ ꯂꯩꯕꯥꯛꯀꯤꯗꯃꯛꯇ ꯑꯣꯏꯅ ꯃꯩꯇꯩ ꯍꯥꯏꯕ ꯖꯥꯇꯤꯁꯤꯒꯤꯗꯃꯛꯇ ꯑꯩꯈꯣꯏ ꯈꯨꯖꯦꯡ ꯄꯥꯂꯣꯏꯅꯅ ꯂꯦꯞꯄꯤ ꯍꯥꯏꯕꯁꯦ ꯃꯌꯥꯝꯒꯤ ꯃꯐꯝꯗ ꯑꯩꯅ ꯅꯤꯡꯁꯤꯡꯖꯔꯤ꯫ ꯍꯧꯖꯤꯛ ꯆꯪꯁꯜꯂꯤꯕ ꯃꯅꯤꯄꯨꯔꯒꯤ ꯆꯪꯁꯜꯂꯤꯕ ꯁꯠꯗꯥꯎꯟ ꯑꯁꯤꯗꯁꯨ ꯖꯤꯔꯤꯕꯥꯝꯒꯤ ꯄ꯭ꯔꯖꯥꯁꯤꯡꯅꯁꯨ ꯁꯔꯨꯛ ꯌꯥꯅ ꯆꯥꯎꯅ ꯁꯔꯨꯛ ꯌꯥꯖꯔꯤ꯫ ꯑꯗꯨꯒ ꯂꯣꯏꯅꯅ ꯑꯁꯦꯝ ꯀꯥꯅꯟ ꯑꯔꯥꯝꯕꯥꯏꯒꯤ ꯏꯆꯥꯁꯤꯕꯨ ꯀꯟꯗꯤꯁꯟ ꯑꯃꯠꯇ ꯌꯥꯎꯗꯅ ꯑꯊꯨꯕ ꯃꯇꯝꯗ ꯊꯥꯗꯣꯛꯄꯤꯌꯨ ꯍꯥꯏꯕꯁꯤ ꯃꯅꯤꯄꯨꯔ ꯁ꯭ꯇꯦꯠ ꯒꯚꯔꯟꯃꯦꯟꯠꯗ ꯍꯥꯏꯖꯔꯤ꯫